ꯑꯩꯈꯣꯏ ꯃꯤꯑꯣꯏꯕꯒꯤ ꯄꯨꯟꯁꯤꯗꯀꯣ, ꯍꯧꯖꯤꯛꯀꯥꯟꯒꯤ ꯍꯧꯒꯠꯂꯛꯂꯤꯕ ꯇꯤꯟ ꯑꯦꯖꯦꯁꯀꯤ ꯃꯇꯝ ꯑꯁꯦ, 19, 20, 21 ꯌꯔꯁꯀꯤ ꯃꯇꯝ ꯑꯁꯤꯗ ꯑꯩꯈꯣꯏꯒꯤ ꯕꯥꯕꯨ ꯁꯣꯅꯥ, ꯅꯨꯡꯁꯤꯕ ꯅꯨꯡꯁꯤꯕꯤ ꯀꯥꯏꯅ ꯇꯧꯅꯔꯤꯕꯁꯦ, ꯃꯁꯦ ꯃꯇꯝ ꯈꯔ ꯈꯛꯇꯒꯤꯅꯦꯕ꯫ ꯑꯩꯈꯣꯏꯒꯤ ꯍꯣꯠꯅꯒꯗꯕ ꯃꯇꯝ ꯑꯁꯦ, ꯃꯇꯝ ꯑꯁꯤꯗ ꯕꯥꯕꯨ ꯁꯣꯅꯥ, ꯅꯨꯡꯁꯤꯕ ꯅꯨꯡꯁꯤꯕꯤ ꯍꯥꯏꯔꯒ ꯃꯇꯝ ꯑꯁꯦ ꯃꯥꯡꯍꯜꯂꯤꯅꯦꯕ꯫ ꯃꯁꯤ ꯄꯨꯝꯕꯁꯦ ꯑꯩꯈꯣꯏꯒꯤ 23, 24 ꯌꯔꯁ ꯁꯨꯖꯜꯂꯛꯄ ꯃꯇꯝꯗꯀꯣ, ꯄꯨꯝꯅꯃꯛ ꯀꯥꯎꯈ꯭ꯔꯒꯅꯤꯕ꯫ ꯑꯗꯨꯒ ꯅꯪꯒꯤ ꯂꯥꯛꯀꯗꯕ ꯃꯇꯝꯗꯀꯣ, ꯅꯪ ꯌꯥꯝ ꯅꯁꯥꯗ ꯄꯦꯟꯅꯔꯣꯏꯕ꯫ ꯑꯩꯅ ꯍꯥꯏꯖꯅꯤꯡꯕ ꯍꯥꯏꯕꯕꯨꯀꯣ, ꯄꯨꯟꯁꯤꯗꯀꯣ, ꯂꯥꯏꯔꯤꯛ ꯂꯥꯏꯁꯨ ꯍꯩꯔꯒ ꯈꯛꯇꯗꯀꯣ, ꯅꯪ ꯍꯥꯏꯕꯗꯤ ꯃꯥꯏ ꯄꯥꯛꯀꯅꯤ ꯍꯥꯏꯕ ꯂꯩꯇꯦꯕ꯫ ꯑꯩꯈꯣꯏ ꯃꯤꯑꯣꯏꯕꯅ ꯂꯥꯏꯔꯤꯛ ꯇꯝꯂꯤꯕꯁꯦ ꯀꯔꯤꯅꯣ? ꯍꯌꯦꯡ ꯆꯥꯎꯔꯒ ꯑꯐꯕ ꯊꯕꯛ ꯇꯧꯅꯅꯕ, ꯑꯐꯕ ꯁꯥꯔꯚꯤꯁ ꯇꯧꯅꯅꯕ, ꯀꯝꯄꯦꯅꯤꯗ ꯈꯪꯗꯦ, ꯒꯣꯔꯃꯦꯟ ꯁꯥꯔꯚꯤꯁꯇ ꯈꯪꯗꯦ, ꯃꯁꯤꯒꯤ ꯋꯥꯈꯜ ꯈꯜꯂꯒ ꯑꯩꯈꯣꯏ ꯂꯥꯏꯔꯤꯛ ꯇꯝꯅꯔꯤꯅꯦꯕ꯫ ꯑꯩꯈꯣꯏꯅ ꯂꯥꯏꯔꯤꯛ ꯇꯝꯂꯤꯕꯁꯤꯡꯁꯤꯗꯀꯣ, ꯃꯤꯑꯣꯏ ꯀꯌꯥ, ꯍꯥꯏꯗꯤ 100ꯇ ꯃꯤꯑꯣꯏ ꯀꯌꯥ ꯌꯥꯎꯔꯝꯒꯅꯤ, ꯑꯩꯅ ꯂꯥꯏꯔꯤꯛ ꯇꯝꯂꯤꯕꯁꯦ ꯍꯌꯦꯡ ꯑꯩ ꯆꯥꯎꯔꯒ ꯕꯤꯖꯤꯅꯦꯁ ꯇꯧꯒꯦ, ꯃꯁꯤ ꯕꯤꯖꯤꯅꯦꯁꯁꯦ ꯇꯧꯒꯅꯤ ꯍꯥꯏꯅ, ꯃꯗꯨꯒꯨꯝꯕꯒꯤ ꯋꯥꯈꯜ ꯈꯜꯂꯒꯀꯣ ꯀꯅꯥ ꯂꯥꯏꯔꯤꯛ ꯇꯝꯕ ꯌꯥꯎꯕꯤꯒꯦ? ꯃꯤꯑꯣꯏ ꯈꯨꯗꯤꯡꯃꯛꯅꯀꯣ ꯂꯥꯏꯔꯤꯛ ꯇꯝꯂꯤꯕꯁꯤꯡꯁꯦ ꯍꯌꯦꯡ ꯆꯥꯎꯔꯒ ꯑꯩ ꯀꯝꯄꯦꯅꯤ ꯑꯆꯧꯕꯗ, ꯍꯥꯏꯗꯤ ꯏꯟꯖꯤꯅꯤꯌꯥꯔ ꯈꯪꯗꯦ, ꯍꯥꯏꯕꯗꯤ ꯃꯈꯜ ꯃꯈꯜ ꯂꯩꯈ꯭ꯔꯦꯀꯣ, ꯑꯩ ꯁꯥꯏꯟꯇꯤꯁ ꯑꯣꯏꯅꯤ, ꯗꯣꯛꯇꯔ ꯑꯣꯏꯅꯤ, ꯃꯈꯜ ꯃꯈꯜꯒꯤ ꯋꯥꯈꯜ ꯈꯟꯖꯔꯒꯅꯦꯕ ꯂꯥꯏꯔꯤꯛ ꯇꯝꯂꯤꯕꯁꯦ꯫ ꯅꯪꯅ ꯗꯣꯛꯇꯔ ꯑꯣꯏꯒꯅꯤ ꯈꯜꯂꯤꯕꯗꯣ, ꯅꯪ ꯍꯥꯏꯕꯗꯤꯀꯣ ꯅꯁꯥꯒꯤ ꯍꯣꯁꯄꯤꯇꯥꯜ ꯍꯥꯡꯅꯅꯕ ꯍꯣꯠꯅꯧꯕ, ꯂꯥꯏꯔꯤꯛ ꯑꯗꯣ ꯇꯝꯂꯒ꯫ ꯅꯪꯅ ꯀꯝꯄꯦꯅꯤꯗ ꯊꯕꯛ ꯇꯧꯒꯅꯤ ꯈꯜꯂꯤꯕꯗꯣ, ꯂꯥꯏꯔꯤꯛ ꯑꯗꯣ ꯇꯝꯂꯒ ꯅꯪ ꯀꯝꯄꯦꯅꯤ ꯑꯃꯅ ꯍꯥꯡꯅꯅꯕ ꯍꯣꯠꯅꯧꯕ꯫ ꯑꯩꯈꯣꯏ ꯅꯣꯏꯒꯤ ꯄꯨꯟꯁꯤꯗꯀꯣ, ꯑꯅꯝꯕ ꯑꯩꯈꯣꯏꯒꯤ ꯚꯤꯂꯦꯖꯇ, ꯈꯨꯟꯅꯥꯏꯗ ꯂꯩꯕꯁꯤꯡꯁꯦ ꯑꯅꯝꯕ ꯒꯣꯔꯃꯦꯟ ꯁꯥꯔꯚꯤꯁꯀꯨꯝꯕꯗ ꯐꯣꯀꯁ ꯇꯧꯋꯤꯕ꯫ ꯑꯩꯅ ꯍꯥꯏꯖꯅꯤꯡꯕ ꯍꯥꯏꯕꯕꯨꯀꯣ, ꯅꯈꯣꯏꯅ ꯍꯧꯖꯤꯛ ꯑꯩꯈꯣꯏꯒꯤ ꯑꯥꯔꯃꯤ, ꯄꯨꯂꯤꯁ ꯈꯪꯗꯦ, ꯃꯈꯜ ꯃꯈꯜꯒꯤ ꯍꯣꯠꯅꯔꯤꯕꯁꯤꯡꯗꯣ ꯍꯣꯠꯅꯒꯗꯕꯅꯦꯕ꯫ ꯑꯗꯨꯃꯛꯄꯨ ꯅꯪꯅ ꯃꯗꯨ ꯑꯣꯏꯍꯧꯗ꯭ꯔꯒꯗꯤ ꯅꯪꯒꯤ ꯁꯦꯀꯦꯟꯗꯔꯤ ꯑꯣꯞꯁꯟꯁꯦ, ꯄ꯭ꯂꯥꯟ Bꯁꯦ ꯀꯔꯤ ꯂꯩꯕꯒꯦꯕ? ꯅꯪꯅ ꯃꯗꯨ ꯆꯪꯕ ꯉꯝꯍꯧꯗ꯭ꯔꯒꯗꯤ, ꯃꯗꯨꯒꯤ ꯊꯕꯛꯇꯣ ꯑꯣꯏꯍꯧꯗ꯭ꯔꯒꯗꯤ, ꯆꯍꯤꯅ ꯑꯗꯨꯝ ꯍꯧꯈ꯭ꯔꯒꯗꯤ ꯅꯪꯒꯤ ꯄ꯭ꯂꯥꯟ B ꯀꯔꯤ ꯂꯩꯕꯒꯦꯕ? ꯅꯪ ꯕꯤꯖꯤꯅꯦꯁ ꯇꯧꯒꯦ ꯈꯟꯕ꯭ꯔꯕ? ꯀꯔꯤꯒꯨꯝꯕ ꯅꯪꯅ ꯕꯤꯖꯤꯅꯦꯁ ꯇꯧꯒꯦ ꯈꯜꯂꯒꯗꯤꯀꯣ, ꯅꯪ ꯒꯣꯔꯃꯦꯟ ꯁꯥꯔꯚꯤꯁꯀꯨꯝꯕ ꯅꯪꯅ ꯊꯕꯛ ꯇꯧꯒꯦ ꯈꯜꯂꯤꯕꯗꯣ, ꯃꯗꯨ ꯇꯧꯅ ꯇꯧꯅꯀꯣ, ꯃꯗꯨꯗ ꯑꯦꯄ꯭ꯂꯥꯏ ꯇꯧꯅ ꯇꯧꯅ, ꯍꯣꯠꯅ ꯍꯣꯠꯅꯅꯀꯣ, ꯅꯪ ꯕꯤꯖꯤꯅꯦꯁꯀꯤꯁꯨ ꯄ꯭ꯂꯥꯟ ꯇꯧꯒꯗꯕꯅꯦꯕ꯫ ꯑꯩꯈꯣꯏ ꯈꯨꯟꯅꯥꯏꯗ ꯂꯩꯕ ꯃꯤꯑꯣꯏꯁꯤꯡꯁꯦ ꯑꯅꯝꯕ ꯂꯥꯏꯔꯤꯛ ꯂꯥꯏꯁꯨ ꯍꯥꯏꯕꯁꯦ, ꯒ꯭ꯔꯦꯖꯨꯑꯦꯁꯟ ꯃꯈꯜ ꯃꯈꯜ ꯃꯁꯤꯒꯨꯝꯕꯁꯦ ꯀꯌꯥ ꯋꯥꯠꯀꯜꯂꯤꯕꯀꯣ꯫ ꯀ꯭ꯂꯥꯁ 10, 11 ꯇꯝꯂꯕ ꯃꯇꯨꯡꯗ, ꯍꯥꯏꯕꯗꯤ ꯑꯥꯔꯃꯤ ꯈꯪꯗꯦ, ꯄꯨꯂꯤꯁ ꯈꯪꯗꯦ, ꯑꯃ ꯃꯈꯜ ꯃꯈꯜꯗ ꯆꯪꯅꯈꯤꯕ꯫ ꯑꯗꯨꯒ ꯐꯦꯃꯤꯂꯤꯒꯤꯀꯣ ꯐꯥꯏꯅꯥꯟꯁꯤꯌꯦꯜ ꯀꯟꯗꯤꯁꯟꯅ ꯂꯥꯏꯔꯤꯛ ꯃꯈꯥ ꯇꯝꯕꯁꯨ ꯉꯝꯗꯕ, ꯑꯗꯨꯒ ꯑꯩꯈꯣꯏꯒꯤ ꯄꯨꯂꯤꯁꯀꯨꯝꯕ ꯑꯥꯔꯃꯤꯒꯨꯝꯕꯗ ꯑꯦꯄ꯭ꯂꯥꯏ ꯇꯧꯔꯕ ꯀꯥꯟꯗ, ꯀꯌꯥ ꯍꯣꯠꯅꯔꯕ ꯀꯥꯟꯗ ꯑꯣꯏꯁꯨ ꯑꯣꯏꯍꯧꯗꯕ꯫ ꯅꯪꯒꯤ ꯑꯣꯞꯁꯟ ꯑꯁꯤ ꯀꯔꯤ ꯂꯩꯔꯤꯕ? ꯅꯪ ꯕꯤꯖꯤꯅꯦꯁ ꯇꯧꯕꯒꯤ ꯑꯣꯞꯁꯟ ꯂꯩꯍꯧꯕ꯭ꯔꯕ? ꯅꯪ ꯈꯜꯍꯧꯕ꯭ꯔꯕ ꯃꯇꯝ ꯑꯗꯨꯅ ꯂꯩꯔꯤꯉꯩꯗ? ꯑꯂꯣꯏꯕꯗ ꯀꯔꯤ ꯇꯥꯒꯅꯤ? ꯃꯄꯥꯟ ꯂꯝꯗ ꯆꯠꯂꯣ, ꯁꯦꯀ꯭ꯌꯨꯔꯤꯇꯤ ꯒꯥꯔꯗ ꯈꯪꯗꯦ, ꯑꯩꯈꯣꯏꯗꯤ ꯔꯤꯇꯦꯜꯗ ꯊꯕꯛ ꯇꯧꯕ ꯈꯪꯗꯦ, ꯃꯈꯜ ꯃꯈꯜ ꯑꯩꯈꯣꯏꯒꯤ ꯍꯣꯇꯦꯜꯒꯨꯝꯕꯗꯀꯣ ꯋꯦꯇꯔ ꯑꯣꯏꯕ ꯈꯪꯗꯦ, ꯃꯁꯤꯒꯤ ꯑꯣꯞꯁꯟꯗ ꯂꯥꯛꯀꯅꯤꯕ꯫ ꯃꯔꯝ ꯑꯁꯤꯅꯀꯣ, ꯃꯇꯝꯅ ꯂꯩꯔꯤꯉꯩꯗꯀꯣ, ꯑꯩꯈꯣꯏꯒꯤ ꯕꯥꯕꯨ ꯁꯣꯅꯥ, ꯅꯨꯡꯁꯤꯕ ꯅꯨꯡꯁꯤꯕꯤ ꯍꯥꯏꯅ ꯇꯧꯅꯔꯤꯕꯁꯦ, ꯃꯁꯤꯒꯤ ꯃꯇꯝ ꯑꯁꯤꯗꯀꯣ ꯐꯖꯅ ꯍꯣꯠꯅꯍꯧꯕ꯫ ꯅꯪꯒꯤ ꯑꯣꯞꯁꯟ ꯑꯅꯤ ꯊꯝꯃꯣ, ꯃꯇꯝ ꯄꯨꯝꯕꯗ ꯄ꯭ꯂꯥꯟ A, plan Bꯁꯦ ꯄꯨꯔꯒ ꯆꯠꯀꯗꯕꯅꯦꯕ꯫ ꯑꯃꯅ ꯑꯣꯏꯍꯧꯗ꯭ꯔꯒꯗꯤ ꯑꯃ ꯑꯣꯏꯅꯅꯕ꯫ ꯅꯪꯅ ꯄꯩꯁꯥ ꯄꯥꯏꯕ ꯃꯤꯑꯣꯏ ꯑꯃ ꯑꯣꯏꯔꯕꯀꯣ, ꯅꯪꯅ ꯄꯩꯁꯥ ꯄꯥꯏꯕ ꯕꯤꯖꯤꯅꯦꯁꯃꯦꯟ ꯑꯃ ꯑꯣꯏꯔꯕꯀꯣ, ꯅꯪꯅ ꯍꯧꯖꯤꯛ ꯕꯥꯕꯨ ꯁꯣꯅꯥ ꯍꯥꯏꯔꯤꯕꯗꯣ, ꯃꯥꯒꯤ ꯃꯃꯥ ꯃꯄꯥꯅ ꯃꯈꯣꯡꯅ ꯊꯣꯛꯂꯒꯀꯣ ꯃꯥꯒꯤ ꯃꯆꯥꯅꯨꯄꯤꯒꯤ ꯃꯈꯨꯠ ꯑꯗꯣ ꯅꯪꯉꯣꯟꯗ ꯁꯤꯟꯅꯔꯒꯅꯦꯕ꯫ ꯍꯧꯖꯤꯛ ꯅꯪꯅ ꯕꯥꯕꯨ ꯁꯣꯅꯥ ꯍꯥꯏꯅ ꯀꯣꯏꯇꯥꯟ ꯇꯥꯟꯅꯗꯨꯅ ꯃꯇꯝ ꯃꯥꯡꯍꯜꯂꯤꯕꯗꯣ, ꯃꯗꯨꯗ ꯃꯇꯝ ꯃꯥꯡꯍꯟꯒꯅꯨꯕ꯫ ꯑꯩꯅ ꯍꯥꯏꯖꯒꯗꯕ ꯍꯥꯏꯕꯨ, ꯄꯨꯟꯁꯤꯗ ꯍꯤꯡꯕꯒꯤ ꯑꯣꯞꯁꯟ ꯑꯁꯦ ꯒꯣꯔꯃꯦꯟ ꯁꯥꯔꯚꯤꯁ ꯈꯛꯇ ꯅꯠꯇꯦ, ꯃꯈꯜ ꯃꯈꯜ ꯌꯥꯝꯅ ꯂꯩ꯫ ꯇꯥꯏꯕꯪꯄꯥꯟ ꯑꯁꯤꯗ ꯇꯧꯅꯤꯡꯉꯥꯏ ꯌꯥꯝꯅ ꯂꯩꯕ꯫ ꯑꯩꯅ ꯍꯥꯏꯖꯒꯗꯕ ꯍꯥꯏꯕꯕꯨ, ꯑꯩꯈꯣꯏꯒꯤꯀꯣ ꯐꯦꯃꯤꯂꯤ ꯑꯃꯗ ꯃꯤꯑꯣꯏ ꯑꯍꯨꯝ ꯂꯩꯔꯦ ꯈꯜꯂꯁꯤꯕ꯫ ꯑꯃꯅ ꯒꯣꯔꯃꯦꯟ ꯁꯥꯔꯚꯤꯁ ꯇꯧꯔꯦ, ꯑꯅꯤꯈꯛꯅ ꯕꯤꯖꯤꯅꯦꯁꯃꯦꯟ ꯑꯣꯏꯔꯦ ꯈꯜꯂꯁꯤꯕ꯫ ꯒꯣꯔꯃꯦꯟ ꯁꯥꯔꯚꯤꯁ ꯍꯥꯏꯕꯁꯦ ꯐꯦꯃꯤꯂꯤ ꯑꯃꯕꯨꯀꯣ ꯁ꯭ꯃꯨꯠꯂꯤ, ꯍꯥꯏꯕꯗꯤ ꯑꯋꯥꯠꯄ ꯑꯃꯠꯇ ꯂꯩꯇꯅ ꯑꯗꯨꯝ ꯄꯨꯅ ꯆꯠꯄꯒꯤ ꯂꯦꯕꯦꯜ ꯑꯃꯅꯦꯕꯀꯣ꯫ ꯅꯪ ꯐꯦꯃꯤꯂꯤ, ꯍꯥꯏꯕꯗꯤ ꯒꯣꯔꯃꯦꯟ ꯁꯥꯔꯚꯤꯁ ꯇꯧꯔꯒꯀꯣ, ꯅꯪ 5 ꯁ꯭ꯇꯥꯔ ꯍꯣꯇꯦꯜ ꯑꯃꯗ ꯆꯥꯛ ꯏꯁꯤꯡ ꯆꯥꯕ ꯆꯠꯂꯦ ꯈꯜꯂꯁꯤꯕ꯫ ꯅꯪ ꯃꯇꯝ ꯑꯗꯨꯗꯀꯣ ꯅꯪ ꯈꯟꯊꯔꯛꯀꯅꯤꯕ, ꯃꯁꯤꯒꯤ ꯕꯤꯜ ꯑꯁꯦ ꯀꯌꯥ ꯇꯥꯔꯒꯕ? ꯅꯪ ꯈꯟꯒꯅꯤꯕ꯫ ꯃꯔꯝꯗꯤ ꯅꯪꯉꯣꯟꯗ ꯐꯪꯂꯤꯕ ꯄꯩꯁꯥ, ꯁꯦꯂꯔꯤꯗꯣ, ꯃꯗꯨꯒꯤ ꯑꯦꯛꯁꯄꯦꯛꯇꯦꯁꯟ, ꯍꯥꯏꯕꯗꯤ ꯃꯗꯨꯒꯤ ꯃꯇꯨꯡ ꯏꯟꯅ ꯅꯪ ꯆꯥꯅ ꯊꯛꯅ ꯇꯧꯗꯣꯏꯅꯦꯕ꯫ ꯀꯔꯤꯒꯨꯝꯕ ꯅꯪ ꯕꯤꯖꯤꯅꯦꯁꯃꯦꯟ ꯑꯆꯧꯕ ꯑꯃ ꯑꯣꯏꯔꯦ ꯈꯜꯂꯁꯤꯕ, ꯃꯗꯨ ꯑꯣꯏꯔꯒꯗꯤꯀꯣ, ꯅꯪ ꯄꯩꯁꯥ ꯀꯌꯥ ꯇꯥꯔꯝꯒꯅꯤ, ꯇꯥꯔꯣꯏ, ꯃꯗꯨꯒꯤ ꯋꯥꯈꯜ ꯂꯩꯔꯣꯏꯕ, ꯇꯥꯅꯤꯡꯕ ꯇꯥꯖꯁꯅꯨ꯫ ꯍꯥꯏꯕꯗꯤ ꯅꯪ ꯕꯤꯖꯤꯅꯦꯁꯃꯦꯟ ꯑꯃ ꯑꯣꯏꯔꯕꯅꯤꯅ, ꯄꯩꯁꯥ ꯄꯥꯏꯕ ꯃꯤꯑꯣꯏ ꯑꯃ ꯑꯣꯏꯔꯕꯅꯤꯅ ꯅꯪ ꯊꯧ ꯁꯥꯔꯣꯏꯕ꯫ ꯄꯨꯟꯁꯤꯗ ꯂꯛꯖꯔꯤ ꯂꯥꯏꯐ ꯍꯤꯡꯒꯦ ꯈꯜꯂꯒꯗꯤꯀꯣ, ꯒꯣꯔꯃꯦꯟ ꯁꯥꯔꯚꯤꯁ, ꯄ꯭ꯔꯥꯏꯚꯦꯠ ꯁꯥꯔꯚꯤꯁ ꯇꯧꯔꯒ ꯅꯪ ꯀꯩꯗꯧꯉꯩꯗ ꯂꯛꯖꯔꯤ ꯂꯥꯏꯐ ꯍꯤꯡꯕ ꯉꯝꯂꯣꯏꯕ꯫ ꯅꯁꯥꯒꯤ ꯑꯣꯟ ꯕꯤꯖꯤꯅꯦꯁ ꯇꯧ, ꯅꯠꯇ꯭ꯔꯒꯅ ꯀꯔꯤꯒꯨꯝꯕ ꯑꯃ ꯅꯁꯥꯅ ꯀ꯭ꯔꯤꯌꯦꯇꯤꯕꯤꯇꯤ, ꯍꯥꯏꯕꯗꯤ ꯀ꯭ꯔꯤꯌꯦꯠ ꯇꯧꯅꯅꯕ ꯍꯣꯠꯅꯧꯕ꯫ ꯃꯗꯨꯗ ꯈꯛꯇꯗ ꯅꯪ ꯂꯛꯖꯔꯤ ꯂꯥꯏꯐ ꯍꯤꯡꯕ ꯉꯝꯒꯅꯤꯕ꯫ ꯅꯪꯒꯤ ꯑꯂꯦꯝꯕꯗ ꯃꯇꯝ ꯃꯥꯡꯉꯤꯕ ꯃꯇꯝꯁꯤꯡꯗꯣ, ꯑꯩꯈꯣꯏꯒꯤ ꯄꯨꯟꯁꯤꯗꯀꯣ ꯄꯩꯁꯥ ꯈꯛꯇ ꯇꯥꯜꯂꯒꯀꯣ ꯅꯪꯁꯦ ꯄꯨꯟꯁꯤ ꯑꯁꯦ ꯂꯣꯏꯁꯤꯟꯒꯦꯁꯨ ꯈꯟꯒꯅꯨꯕ꯫ ꯅꯪꯒꯤ ꯄꯨꯟꯁꯤꯗꯁꯨ ꯅꯪꯅ ꯇꯧꯖꯅꯤꯡꯕ ꯑꯇꯣꯞꯄ ꯑꯦꯗꯤꯁꯅꯦꯜꯂꯤ, ꯅꯪꯅ ꯍꯥꯏꯕꯗꯤ ꯚꯤꯗꯤꯑꯣ ꯁꯦꯝꯅꯤꯡꯕ ꯈꯪꯗꯦ, ꯅꯪ ꯁ꯭ꯀꯦꯇꯤꯡ ꯇꯧꯅꯤꯡꯕ ꯈꯪꯗꯦ, ꯁꯥꯏꯀꯂꯤꯡ ꯇꯧꯅꯤꯡꯕ ꯈꯪꯗꯦ, ꯒꯦꯝ ꯁꯥꯟꯅꯅꯤꯡꯕ ꯈꯪꯗꯦ, ꯀꯣꯏꯕ ꯆꯠꯅꯤꯡꯕ ꯈꯪꯗꯦ, ꯄꯩꯁꯥ ꯇꯥꯅ ꯇꯥꯅ, ꯊꯕꯛ ꯇꯧꯅ ꯇꯧꯅꯀꯣ, ꯅꯪꯒꯤ ꯗ꯭ꯔꯤꯝꯁꯤꯡꯗꯨꯁꯨꯀꯣ ꯐꯨꯜꯐꯤꯜ ꯇꯧꯅꯅꯕ ꯍꯣꯠꯅꯒꯗꯕꯅꯦꯕ꯫ ꯃꯁꯤ ꯍꯥꯏꯔꯒ ꯉꯁꯤꯒꯤ ꯋꯥꯔꯤ ꯑꯁꯤ ꯃꯇꯥꯡ ꯑꯁꯤꯗ ꯂꯣꯏꯁꯤꯟꯖꯔꯦ꯫ ꯋꯥꯔꯤ ꯑꯁꯤꯅ ꯅꯨꯡꯉꯥꯏꯕꯤꯕ ꯊꯣꯛꯂꯒꯗꯤ ꯃꯌꯥꯝꯅ ꯅꯨꯡꯁꯤꯕꯤꯗꯨꯅ ꯆꯦꯅꯦꯜ ꯑꯁꯤ ꯁꯕꯁꯀ꯭ꯔꯥꯏꯕ ꯇꯧꯕꯤꯔꯝꯃꯨ꯫